ꯃꯍꯥꯛꯀꯤ ꯄꯥꯅꯤꯁꯃꯦꯟꯁꯦ ꯀꯔꯤ ꯄꯤꯔꯁꯤꯒꯦ? ꯃꯌꯥꯝ ꯑꯗꯨꯝ ꯀꯃꯦꯟ ꯕꯣꯛꯁ꯫ ꯍꯥꯏ ꯃꯌꯥꯝ꯫ ꯍꯥꯏ ꯃꯌꯥꯝ꯫ ꯃꯌꯥꯝ, ꯉꯁꯤꯁꯨ ꯑꯅꯧꯕ ꯃꯨꯛꯕꯥꯡ ꯑꯃꯒ ꯂꯣꯏꯅꯅ ꯃꯌꯥꯝ ꯃꯃꯥꯡꯗ ꯂꯥꯛꯆꯔꯦ꯫ ꯑꯗꯣ ꯑꯩꯒꯤ ꯉꯁꯤꯒꯤ ꯃꯨꯛꯕꯥꯡꯁꯤꯗꯤ ꯑꯩꯒꯤ ꯚꯤꯎꯋꯔꯁꯅ ꯑꯩꯉꯣꯟꯗ ꯆꯥꯕꯤꯌꯨ ꯍꯥꯏꯅ ꯍꯥꯏꯔꯛꯄ ꯑꯗꯣ, ꯑꯗꯨꯒꯤ ꯃꯊꯦꯜꯗꯣ ꯑꯣꯏꯗꯣꯏꯅꯦꯕ꯫ ꯑꯩꯉꯣꯟꯗ ꯌꯥꯝ ꯇꯣꯏꯅ ꯍꯥꯏꯔꯛꯄ ꯏꯔꯣꯝ ꯁꯤꯁꯇꯔ ꯕ꯭ꯂꯣꯛꯅ ꯀꯩꯅꯣ ꯎꯁꯣꯏ ꯏꯔꯣꯝꯕ ꯆꯥꯔꯣ ꯍꯥꯏꯕꯗꯣ, ꯉꯁꯤ ꯎꯁꯣꯏ ꯏꯔꯣꯝꯕ ꯄꯨꯔꯒ ꯂꯥꯛꯆꯔꯦ꯫ ꯌꯦꯡꯉꯣ, ꯌꯣꯡꯆꯥꯛꯀ ꯍꯥꯞꯄꯒ ꯌꯥꯝꯅ ꯃꯣꯇꯣꯔꯒ ꯇꯧꯔꯒ, ꯑꯗꯒꯤ ꯊꯩꯕꯣꯡ ꯃꯔꯨꯒ ꯇꯧꯔꯒꯅꯦ, ꯌꯥꯝ ꯍꯥꯎꯅ ꯏꯔꯣꯜꯂꯒ ꯄꯨꯔꯒ ꯂꯥꯛꯆꯔꯦ꯫ ꯑꯗꯣ ꯊꯥꯒꯠꯆꯔꯤ ꯏꯔꯣꯝ ꯁꯤꯁꯇꯔ ꯕ꯭ꯂꯣꯛꯄꯨ ꯑꯩꯉꯣꯟꯗ ꯁꯨꯃꯥꯏꯅ ꯃꯊꯦꯜ ꯑꯃ ꯆꯥꯔꯣ ꯍꯥꯏꯅ ꯍꯥꯏꯕꯤꯔꯛꯄꯒꯤꯗꯃꯛꯇ꯫ ꯑꯗꯨꯃꯥꯏꯅ ꯑꯗꯨꯝ, ꯁꯨꯃꯥꯏꯅ ꯑꯗꯨꯝ ꯃꯈꯥ ꯇꯥꯅꯁꯨ ꯁꯞꯄꯣꯔꯠ ꯇꯧꯕꯤꯌꯨ꯫ ꯑꯗꯨꯒ ꯑꯗꯨꯝ ꯁꯨꯃꯥꯏꯅ ꯃꯊꯦꯜ, ꯈꯪꯗꯦ, ꯖꯍꯥ ꯑꯦꯅꯤ ꯑꯗꯨꯝ ꯆꯥꯕꯤꯔꯣ ꯍꯥꯏꯅ ꯍꯥꯏꯕꯗꯣ ꯑꯩ ꯑꯗꯨꯝ ꯑꯉꯝꯕ ꯃꯇꯝꯗ ꯑꯗꯨꯝ ꯃꯌꯥꯝ ꯃꯃꯥꯡꯗ ꯁꯤꯌꯥꯔ ꯇꯧꯖꯔꯛꯀꯦ꯫ ꯑꯗꯣ ꯑꯩ ꯉꯁꯤꯁꯦ, ꯑꯩꯉꯣꯟꯗ ꯀꯩꯅꯣ ꯃꯃꯤꯡꯗꯣ ꯀꯥꯎꯈ꯭ꯔꯦꯅꯦ, ꯑꯩ ꯑꯗꯨꯝ ꯁꯥꯏꯠꯇ ꯍꯥꯞꯆꯔꯝꯒꯦ ꯃꯥꯒꯤ ꯃꯃꯤꯡꯗꯣ꯫ ꯃꯥꯅ ꯑꯩꯉꯣꯟꯗ ꯍꯥꯏꯔꯛꯄꯅꯦ, ꯉꯁꯤꯒꯤ ꯅꯨꯃꯤꯠꯁꯦ, ꯃꯥ ꯑꯩ ꯉꯔꯥꯡ ꯂꯥꯏꯚ ꯆꯠꯄ ꯃꯇꯝꯗꯅꯦ ꯃꯥꯅ ꯍꯥꯏꯔꯛꯄꯅꯦꯕ, ꯉꯁꯤꯒꯤ ꯅꯨꯃꯤꯠꯁꯦ ꯅꯣꯡꯉꯥꯜꯂꯛꯄꯗꯒꯤꯅ ꯅꯨꯡꯗꯥꯡ ꯐꯥꯎꯕꯒꯤ ꯃꯅꯨꯡꯗ, ꯍꯥꯏꯗꯤ ꯁꯟꯗꯥꯒꯤ ꯃꯅꯨꯡꯗ ꯉꯁꯤꯒꯤ ꯗꯤꯟꯁꯤꯒ ꯑꯩꯅ ꯇꯧꯔꯤꯕ ꯗꯦ ꯔꯨꯇꯤꯟꯗꯣ ꯁꯤꯌꯥꯔ ꯇꯧꯕꯤꯔꯛꯑꯣ ꯍꯥꯏꯌꯦ꯫ ꯑꯗꯣ ꯑꯩ ꯉꯝꯃꯒꯗꯤ ꯑꯗꯨꯒꯤ ꯗꯦ ꯔꯨꯇꯤꯟꯗꯣ ꯉꯁꯤ ꯁꯤꯌꯥꯔ ꯇꯧꯖꯔꯛꯀꯦ, ꯉꯝꯗ꯭ꯔꯒꯗꯤ ꯍꯌꯦꯡ ꯁꯤꯌꯥꯔ ꯇꯧꯖꯔꯛꯀꯦ꯫ ꯑꯗꯣ ꯂꯧꯕꯕꯨꯗꯤ ꯑꯩꯅ ꯌꯥꯝ ꯋꯥ ꯋꯥꯅ ꯂꯧꯔꯦ꯫ ꯉꯁꯤꯗꯣ ꯅꯨꯡꯁꯥꯁꯨ ꯈꯤꯇꯪ ꯁꯥꯏꯌꯦꯕ꯫ ꯑꯗꯣ ꯅꯨꯡꯁꯥ ꯁꯥꯏꯅ ꯐꯤ ꯃꯌꯥꯝ ꯑꯃ ꯁꯨꯔꯨꯔꯦ꯫ ꯐꯤ ꯁꯨꯔꯨꯕꯗꯩ ꯑꯃꯨꯛ ꯅꯣꯡ ꯇꯥꯔꯅ ꯍꯧꯖꯤꯛ ꯏꯃꯨꯡꯗ ꯐꯤ ꯐꯧꯔꯦꯕ꯫ ꯅꯨꯡꯁꯤꯠ ꯐꯦꯟ ꯃꯈꯣꯟꯁꯤꯅ ꯇꯥꯔꯤꯔꯥ ꯇꯥꯗ꯭ꯔꯤꯔꯥ ꯈꯪꯗꯦ꯫ ꯑꯗꯣ ꯍꯧꯖꯤꯛ ꯍꯧꯖꯤꯛꯀꯤ ꯑꯣꯏꯅꯗꯤ ꯏꯃꯨꯡꯗ ꯐꯦꯟ ꯊꯥꯔꯒ ꯐꯤꯗꯣ ꯐꯧꯔꯦꯕ꯫ ꯐꯤꯗꯣ ꯃꯌꯥꯝ ꯌꯥꯝꯃꯟꯈꯤꯅ꯫ ꯑꯗꯣ ꯑꯗꯨꯝꯅꯦ ꯑꯩꯅ ꯁꯦꯝꯕꯨꯗꯤ ꯁꯦꯝꯖꯔꯦ ꯈꯔ ꯈꯔ, ꯍꯧꯖꯤꯛ ꯐꯥꯎꯕꯒꯤ ꯑꯣꯏꯅꯗꯤ ꯑꯗꯨꯝ ꯈꯔ ꯈꯔ ꯁꯦꯝꯖꯔꯦ꯫ ꯑꯗꯣ ꯃꯈꯥ ꯇꯥꯕ ꯑꯗꯨꯝ ꯍꯣꯔꯦꯟ ꯅꯨꯡꯊꯤꯟ ꯐꯥꯎꯕꯒꯤ ꯃꯅꯨꯡꯗ ꯀꯩꯀꯩ ꯇꯧꯕ ꯑꯗꯨ ꯑꯗꯨꯝ ꯎꯠꯆꯔꯒꯦꯀꯣ꯫ ꯑꯗꯣ ꯃꯌꯥꯝ, ꯑꯩ ꯍꯧꯖꯤꯛ ꯆꯥꯕ ꯍꯧꯔꯒꯦꯕ꯫ ꯑꯁꯤ ꯊꯨꯝꯖꯥꯛꯄꯤ ꯉꯥꯔꯤꯁꯨ ꯌꯥꯎꯔꯤ꯫ ꯑꯁꯤ ꯏꯔꯣꯝꯕꯁꯦ ꯍꯥꯟꯅ ꯄꯥꯏꯔꯒꯦꯕꯀꯣ꯫ ꯑꯗꯣ ꯃꯌꯥꯝ, ꯑꯩꯒꯤ ꯅꯦꯜ ꯄꯣꯂꯤꯁ ꯃꯆꯨꯁꯦ ꯑꯣꯜꯂꯦ, ꯉꯁꯤꯅ ꯑꯃꯨꯛ ꯑꯇꯣꯞꯄ ꯀꯂꯔ꯫ ꯑꯗꯣ ꯑꯁꯤꯒꯤ ꯃꯆꯨꯁꯦ ꯑꯩꯉꯣꯟꯗ ꯄꯛꯆꯕ꯭ꯔꯥ, ꯅꯠꯇ꯭ꯔꯒꯅ ꯌꯦꯜꯂꯣ ꯉꯔꯥꯡ ꯇꯩꯕꯗꯣ ꯑꯗꯨꯏꯗꯣ ꯄꯛꯆꯕ꯭ꯔꯥ, ꯅꯠꯇ꯭ꯔꯒ ꯒ꯭ꯔꯤꯟ ꯀꯂꯔꯒꯤ ꯄꯛꯆꯕ꯭ꯔꯥ? ꯑꯗꯣ ꯑꯝꯇꯪ ꯃꯌꯥꯝ ꯀꯃꯦꯟꯇ ꯇꯥꯛꯄꯤꯔꯝꯃꯣ꯫ ꯍꯧꯖꯤꯛ ꯆꯥꯕ ꯍꯧꯔꯒꯦ꯫ ꯌꯣꯡꯆꯥꯛꯀ ꯌꯥꯎꯔꯦ ꯁꯤ꯫ ꯌꯣꯡꯆꯥꯛ ꯃꯌꯥꯝꯁꯦ ꯆꯥꯔꯨꯅꯦ ꯁꯅꯥ꯫ ꯑꯗꯣ ꯃꯣꯏꯒꯤ ꯑꯣꯏꯅꯗꯤ ꯑꯩꯅ ꯃꯣꯇꯣꯔ ꯑꯃ ꯊꯣꯡꯉꯦꯕ, ꯑꯗꯨꯗꯒꯤ ꯑꯩꯒꯤ ꯉꯥ ꯊꯣꯡꯕ ꯑꯃꯁꯨ ꯌꯥꯎꯔꯤꯕ꯫ ꯁꯤꯗ ꯂꯩꯔꯦ ꯑꯩꯒꯤ ꯉꯥ ꯊꯣꯡꯕ꯫ ꯃꯌꯥꯝ, ꯑꯩ ꯍꯧꯖꯤꯛ ꯆꯥꯕ ꯍꯧꯔꯒꯦ꯫ ꯅꯨꯡꯇꯤꯒꯤ ꯑꯗꯨꯃꯥꯏꯅ ꯂꯩꯔꯒ ꯅꯨꯡꯉꯥꯏꯇ꯭ꯔꯕꯣ? ꯌꯣꯡꯆꯥꯛꯀ ꯍꯥꯞꯄꯒ ꯏꯔꯣꯝ ꯁꯤꯁꯇꯔ ꯕ꯭ꯂꯣꯛꯇꯣ ꯌꯣꯡꯆꯥꯛ ꯆꯥꯏꯔꯥ ꯆꯥꯗ꯭ꯔꯦꯗꯤ ꯈꯪꯗꯦ, ꯑꯗꯣ ꯑꯩꯅꯗꯤ ꯄꯥꯝꯖꯕꯅꯤꯅ ꯑꯗꯨꯝ ꯌꯣꯡꯆꯥꯛꯀ ꯍꯥꯞꯄꯒ ꯃꯥꯒꯤꯗꯃꯛꯇꯁꯨ ꯃꯌꯥꯝ ꯄꯨꯝꯅꯃꯛꯀꯤ ꯑꯣꯏꯔꯒꯁꯨ ꯑꯩꯅ ꯑꯍꯥꯟꯕ ꯆꯥꯛꯈꯨꯝꯁꯦ ꯃꯌꯥꯝ ꯎꯖꯔꯒꯦ꯫ ꯁꯤꯗ ꯂꯩꯔꯦ ꯃꯌꯥꯝ, ꯆꯥꯕꯤꯌꯨ꯫ ꯑꯗꯣ ꯑꯩ ꯆꯤ ꯆꯥꯕ ꯍꯧꯔꯒꯦ꯫ ꯆꯥꯛꯈꯨꯝ ꯏꯜꯂꯤꯔꯣ ꯑꯍꯥꯟꯕ ꯆꯥꯛꯈꯨꯝ? ꯚꯦꯔꯤ ꯒꯨꯗ꯫ ꯏꯆꯥꯅꯨꯄꯥꯁꯨ ꯑꯍꯥꯟꯕ ꯆꯥꯛꯈꯨꯝ ꯏꯜꯂꯤ꯫ ꯑꯗꯣ ꯍꯧꯖꯤꯛ ꯆꯥꯕ ꯍꯧꯔꯒꯦ꯫ ꯑꯗꯨꯝ ꯅꯠꯇꯦ, ꯅꯠꯇꯦ꯫ ꯊꯨꯝꯒꯗꯪ ꯆꯝꯃꯦ ꯅꯪꯅ ꯏꯔꯣꯟꯕꯗꯣ꯫ ꯌꯥꯝ ꯌꯣꯡꯆꯥꯛ ꯂꯩꯔꯦ, ꯑꯩꯅ ꯁꯣꯝꯗ ꯂꯩꯇꯦ꯫ ꯅꯨꯅꯨ, ꯀꯂꯥꯅꯤꯃꯨꯛ ꯂꯩꯕ ꯌꯦꯡꯉꯨ꯫ ꯑꯗꯣ ꯃꯌꯥꯝ ꯏꯔꯣꯟꯕꯁꯦ ꯊꯨꯝ ꯈꯔ ꯆꯝꯃꯝꯃꯦ꯫ ꯊꯨꯝ ꯀꯂꯥꯅꯤꯃꯨꯛ ꯊꯨꯝ꯫ ꯀꯣꯏꯔꯛꯇꯣ꯫ ꯃꯈꯨꯝ ꯍꯥꯡꯗꯣꯛꯑꯣ꯫ ꯊꯨꯝ ꯈꯤꯇꯪ ꯆꯝꯃꯝꯃꯦ ꯏꯔꯣꯟꯕꯁꯦ꯫ ꯑꯩ ꯊꯨꯝ ꯆꯥꯕ ꯄꯦꯜꯂꯕꯅꯦ꯫ ꯅꯨꯡꯉꯥꯏꯔꯤꯅꯦ꯫ ꯀꯩꯁꯨ ꯅꯠꯇꯦ, ꯀꯩꯁꯨ ꯅꯠꯇꯦ꯫ ꯐꯖꯅꯕꯩ꯫ ꯉꯥꯏꯈꯣ, ꯀꯩꯅꯣ? ꯐꯔꯦ, ꯐꯔꯦ꯫ ꯑꯩꯒꯤ ꯏꯔꯣꯟꯕꯁꯦ ꯃꯣꯇꯣꯔ ꯈꯔ ꯍꯥꯞꯆꯤꯜꯂꯦ, ꯊꯩꯕꯣꯡ ꯃꯔꯨ ꯈꯔ ꯍꯥꯞꯆꯤꯜꯂꯦ, ꯑꯗꯩꯗꯤ ꯍꯦꯟꯇꯥꯛꯀꯤ ꯎꯇꯣꯡꯉꯥꯗꯣ ꯍꯥꯞꯄꯦ, ꯑꯗꯨ ꯃꯊꯪꯗ ꯃꯣꯔꯣꯛ ꯑꯇꯦꯛꯄꯒ ꯇꯧꯔꯒ ꯏꯔꯣꯜꯂꯤꯅꯦꯕ꯫ ꯅꯨꯅꯨ, ꯃꯣꯔꯣꯛ ꯑꯁꯥꯕꯗꯣ ꯈꯤꯇꯪ ꯄꯤꯔꯛꯑꯣ꯫ ꯆꯥꯛ ꯈꯤꯇꯪ ꯂꯧꯒꯦ꯫ ꯂꯧ꯫ ꯃꯣꯔꯣꯛ ꯁꯥꯕ ꯋꯥꯠꯂꯦ꯫ ꯑꯗꯨꯒ ꯑꯩ ꯃꯣꯔꯣꯛꯁꯦ ꯌꯦꯡꯉꯨ꯫ ꯂꯥꯜ ꯃꯤꯔꯆ꯫ ꯁꯤꯅ ꯁꯥꯕ ꯈꯨꯠꯁꯥ ꯌꯦꯡꯉꯨ꯫ ꯂꯥꯜ ꯃꯤꯔꯆꯅꯦ ꯃꯌꯥꯝ꯫ ꯁꯦ, ꯁꯥꯕꯅ ꯁꯤ ꯃꯣꯔꯣꯛꯁꯦ ꯈꯤꯇꯪ ꯆꯨꯞꯄꯨꯕꯗꯅꯦ, ꯋꯥ꯫ ꯈꯤꯇꯪ ꯆꯨꯞꯄꯨꯕꯗ ꯑꯩꯗꯤ ꯁꯤ ꯑꯣꯏꯗꯣꯏꯅꯦ꯫ ꯑꯗꯨ ꯃꯌꯥꯝ ꯀꯣꯠꯂꯝꯒ ꯆꯥꯔꯗꯤ ꯍꯥꯎꯗꯣꯏꯅꯤꯀꯣ꯫ ꯂꯩꯇꯦ ꯀꯣꯟꯅ ꯑꯩ ꯃꯣꯔꯣꯛꯁꯤꯁꯦ ꯃꯦꯠꯁꯤꯜꯂꯒꯦ꯫ ꯑꯗꯩ ꯅꯪꯗꯣ? ꯁꯤꯗ ꯍꯥꯏꯖꯜꯂꯨꯅꯦ꯫ ꯍꯥꯏꯔꯤꯕ ꯃꯤꯗꯣ ꯑꯃ ꯂꯤꯆꯤꯗꯣ ꯆꯥꯗꯣꯏꯕ꯫ ꯌꯥꯗ꯭ꯔꯥ? ꯍꯥꯏꯔꯤꯕ ꯃꯤꯗꯣ ꯖꯒꯣꯏ ꯁꯥꯟꯅꯕꯤ꯫ ꯐꯥꯒꯤꯔꯣ, ꯐꯥꯒꯤꯔꯣ? ꯅꯥ, ꯅꯥ, ꯅꯥ꯫ ꯍꯥꯏꯔꯤꯕ ꯃꯤꯗꯣ ꯑꯥꯏꯁ ꯀ꯭ꯔꯤꯝ ꯆꯥꯕꯤ ꯌꯥꯗ꯭ꯔꯥ? ꯃꯣꯏꯒꯤ ꯕꯣꯇꯣ ꯊꯣꯡꯕꯁꯨ ꯍꯥꯎꯋꯤ꯫ ꯃꯌꯥꯝ ꯑꯩꯒ ꯃꯃꯥꯒ ꯆꯦꯂꯦꯟꯖ ꯇꯧꯅꯔꯤꯅꯤ꯫ ꯍꯥꯏꯔꯤꯕ ꯃꯤꯗꯣ, ꯂꯥꯁꯇ ꯂꯩꯍꯧꯕ ꯃꯤꯗꯣ, ꯃꯗꯨꯅꯦ ꯖꯒꯣꯏ ꯁꯥꯗꯣꯏꯕ꯫ 100 ꯕꯥꯔ꯫ ꯃꯔꯝ ꯈꯛꯇꯤ 10 ꯕꯥꯔ ꯖꯒꯣꯏ ꯁꯥꯗꯣꯏꯕ꯫ 8 ꯕꯥꯔ ꯁꯥꯔ ꯂꯣꯏꯔꯦꯅꯦ꯫ ꯍꯥ? 8 ꯕꯥꯔ ꯁꯥꯔ ꯂꯣꯏꯔꯦꯅꯦ꯫ हाँ। और उसके साथ फ्री में मिर्ची भी खाना पड़ेगा। ꯂꯩꯔꯦ꯫ ꯌꯥꯅꯤ꯫ ꯌꯥꯏꯌꯦ, ꯃꯃꯥꯁꯤꯗꯤ ꯁꯩꯇꯥ꯫ ꯃꯃꯥ ꯉꯥꯏꯍꯥꯛ ꯉꯥꯏꯈꯣꯍꯦ꯫ ꯅꯪ ꯖꯒꯣꯏ ꯁꯥꯅꯨ꯫ ꯖꯒꯣꯏ ꯁꯥꯅꯨ꯫ ꯊꯨꯝꯃꯅꯤ꯫ ꯏꯔꯣꯟꯕ ꯆꯥꯕ ꯂꯣꯏꯔꯦ꯫ ꯅꯪꯅ ꯍꯋꯥꯏ ꯊꯣꯡꯕ ꯃꯃꯥꯏꯗ ꯆꯥꯅꯤꯡꯉꯒ ꯆꯥ꯫ ꯉꯥꯛꯇꯪꯗꯤ ꯉꯥꯏꯈꯣꯅꯦ, ꯑꯩ ꯖꯒꯣꯏ ꯁꯥꯅꯤꯡꯉꯦ꯫ ꯀꯥꯏꯅꯤꯅꯦ꯫ रुको ज़रा, सब्र करो। ꯍꯥꯏꯕꯣ? ꯍꯥ, ꯃꯃꯥ? ꯖꯒꯣꯏ ꯁꯥꯗꯣꯏꯔꯣ? ꯖꯒꯣꯏ ꯁꯥꯔꯣꯏ꯫ ꯑꯩ ꯍꯥꯏꯕꯣ, ꯃꯃꯥ? ꯌꯥꯔꯦ, ꯃꯌꯥꯝ ꯈꯨꯍꯥꯎ ꯑꯃ꯫ ꯅꯣꯏ ꯆꯦꯡꯅꯁꯨ ꯍꯥꯏꯕ, ꯕꯥꯁꯄꯇꯤ ꯆꯦꯡꯅꯦꯕ꯫ ꯑꯗꯨꯅ ꯆꯦꯡꯅꯁꯨ ꯃꯍꯥꯎ ꯊꯣꯛꯏꯕ꯫ ꯎꯆꯦꯛ ꯑꯃꯈꯛꯇꯪ ꯁꯨꯛꯄ ꯃꯊꯧ ꯇꯥꯏ꯫ ꯑꯗꯨ ꯃꯌꯥꯝ, ꯑꯩ ꯉꯁꯤꯁꯦ ꯇꯥꯎꯟꯗ ꯉꯥꯏꯍꯥꯛ ꯆꯠꯂꯨꯕ ꯌꯥꯏꯑꯕ꯫ ꯀꯩ ꯃꯔꯝꯒꯤ ꯆꯠꯇꯣꯏꯅꯣ ꯍꯥꯏꯗꯣ ꯍꯣꯔꯦꯟ ꯑꯗꯨꯝ ꯑꯩꯅ ꯀꯩꯒꯨꯝꯕ ꯆꯠꯄ ꯊꯣꯛꯑꯒꯗꯤꯅꯦ꯫ ꯍꯩꯖꯒꯅꯨ, ꯐꯠꯇꯦ꯫ ꯑꯗꯣ ꯀꯩ ꯃꯔꯝꯒꯤ ꯇꯥꯎꯟꯗ ꯆꯠꯇꯣꯏꯅꯣ ꯍꯥꯏꯗꯣ ꯑꯩꯅ ꯍꯣꯔꯦꯟ ꯆꯠꯄ ꯊꯣꯛꯑꯒꯗꯤꯅꯦ, ꯑꯩ ꯑꯗꯨꯝ ꯃꯌꯥꯝꯗ ꯍꯥꯏꯖꯔꯛꯀꯦ꯫ ꯀꯩꯅꯣꯅꯦ, ꯁꯤ ꯑꯅꯤꯁꯤꯁꯨ ꯆꯥꯕ ꯃꯊꯧ ꯇꯥꯏ꯫ ꯆꯥꯛꯇ ꯂꯣꯏꯕꯩ ꯍꯥꯏꯅꯔꯤꯅꯦ, ꯍꯤꯟꯖꯥꯡ ꯍꯥꯏꯕꯤꯗꯦ꯫ ꯁꯤꯗꯤ ꯆꯥꯅꯕ ꯄꯣꯠ ꯆꯩ ꯅꯠꯇ꯭ꯔꯥ? ꯑꯣꯏꯗ꯭ꯔꯁꯨ ꯑꯩꯈꯣꯏ ꯆꯥꯛ ꯂꯣꯏꯕ ꯍꯥꯏꯅꯈꯤꯅꯦ, ꯍꯤꯟꯖꯥꯡ ꯍꯥꯏꯅꯈꯤꯗꯦꯅ, ꯉꯥꯁꯨ ꯍꯥꯏꯅꯈꯤꯗꯦꯅ꯫ ꯑꯩꯅ ꯇꯨꯃꯤꯟꯅ ꯐꯣꯟ ꯂꯩꯇꯅ ꯍꯥꯏꯅ ꯍꯥꯏꯈ꯭ꯔꯒ, ꯅꯣꯏꯗꯤ ꯉꯥꯗꯣ ꯂꯣꯏꯕ ꯃꯊꯧ ꯇꯥꯏ꯫ ꯇꯦꯕꯜꯗ ꯏꯟꯒꯅꯨ, ꯁꯅꯥ꯫ ꯃꯗꯨ ꯃꯌꯥꯝ ꯑꯩ ꯉꯁꯤ ꯃꯃꯥꯁꯦ ꯖꯒꯣꯏ ꯁꯥꯍꯟꯗꯣꯏꯅꯤ꯫ There you go, guys. ꯈꯤꯇꯪ ꯄꯤꯌꯣ꯫ ꯍꯥ? ꯈꯤꯇꯪ ꯄꯤꯌꯣ꯫ ꯃꯥ ꯏꯆꯥꯅꯨꯄꯤꯅ ꯌꯣꯡꯆꯥꯛ ꯄꯤꯔꯛꯏꯕ, ꯑꯩꯁꯨ ꯌꯣꯡꯆꯥꯛ ꯆꯥꯅꯤꯡ ꯆꯥꯅꯤꯡ ꯂꯩꯕ꯫ ꯄꯤꯔꯛꯏꯕꯀꯣ, ꯃꯥꯅ ꯆꯥꯕ ꯄꯤꯔꯛꯏꯕ꯫ ꯑꯗꯣ ꯅꯪ ꯑꯣꯕ ꯍꯥꯏꯕ ꯈꯤꯇꯪ ꯄꯤꯔꯛꯑꯣ ꯍꯥꯏꯌꯦ꯫ ꯃꯆꯦꯠ ꯆꯤꯛꯑ ꯄꯤꯈ꯭ꯔꯒ꯫ ꯍꯤꯟꯖꯥꯡ ꯏꯔꯣꯟꯕ ꯌꯣꯡꯆꯥꯛ ꯑꯃꯨꯛ ꯌꯥꯎꯗꯦꯕ꯫ ꯄꯄꯥ ꯁꯦ ꯊꯝꯃꯤ꯫ ꯅꯪꯁꯨ ꯆꯥꯅꯤꯡꯉꯤꯔꯣ? ꯌꯣꯡꯆꯥꯛ ꯑꯃ ꯄꯤꯔꯛꯎꯅꯨ꯫ ꯑꯉꯥꯡꯅꯦ ꯍꯥꯎꯔꯦ꯫ ꯑꯃ ꯄꯤꯔꯛꯎꯅꯨ꯫ ꯀꯥꯎꯈꯤꯗꯣꯏꯅꯦ ꯉꯥꯎ꯫ ꯑꯝꯇ ꯂꯧꯕꯤꯔꯣ꯫ ꯑꯗꯣ ꯃꯌꯥꯝ, ꯌꯣꯡꯆꯥꯛ꯫ ꯍꯥꯎꯕꯅ ꯌꯣꯡꯆꯥꯛꯁꯦ꯫ ꯌꯣꯡꯆꯥꯛ ꯑꯂꯤꯕꯗꯨꯅꯦꯕ ꯉꯔꯥꯡ ꯇꯤꯡꯁꯤꯜꯂꯝꯃꯒꯅꯦ, ꯑꯗꯒꯤ ꯉꯁꯤ ꯀꯥꯝꯕꯗ, ꯉꯁꯤ ꯏꯔꯣꯟꯕꯒꯤ ꯀꯥꯝꯕꯗ ꯍꯥꯏꯔꯒ ꯄꯨꯟꯅ ꯀꯥꯝꯁꯤꯜꯂꯤꯕ꯫ ꯉꯥ ꯄꯤꯕꯤꯅꯤꯡꯗꯦ꯫ ꯐꯥꯒꯤ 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 ꯆꯠꯁꯤꯟꯅꯔꯤ꯫ ꯍꯩꯆꯥꯛ ꯇꯣꯛꯑꯦ ꯃꯥ ꯍꯥꯏꯔꯤꯔꯦ꯫ ꯑꯗꯨ ꯑꯣꯏꯗꯤ ꯀꯩ ꯇꯧꯅꯤ ꯃꯥꯁꯦ? ꯃꯌꯥꯝ, ꯃꯥꯒꯤ ꯄꯥꯅꯤꯁꯃꯦꯟꯁꯦ ꯀꯔꯤ ꯄꯤꯔꯁꯤꯒꯦ? ꯃꯌꯥꯝ ꯑꯗꯨꯝ ꯀꯃꯦꯟ ꯕꯣꯛꯁꯇ ꯑꯗꯨꯝ ꯇꯥꯛꯄꯤꯔꯝꯃꯣ꯫ ꯑꯉꯥꯡꯅꯤꯅ ꯃꯥ ꯖꯒꯣꯏ ꯁꯥꯕꯗꯤ, ꯅꯨꯄꯥꯅꯤꯅ ꯃꯥ ꯖꯒꯣꯏ ꯁꯥꯕꯗꯤ ꯏꯀꯥꯏ ꯍꯥꯏꯌꯦꯕꯀꯣ꯫ ꯖꯒꯣꯏꯁꯤꯕꯨꯗꯤ ꯁꯥꯍꯜꯂꯔꯣꯏꯁꯤꯀꯣ꯫ ꯑꯗꯨꯒꯤ ꯃꯊꯪꯗ ꯏꯁꯩ ꯁꯛꯄ ꯈꯪꯗꯦ, ꯁꯥꯟꯅꯕ ꯈꯪꯗꯦ, ꯆꯥꯕ ꯈꯪꯗꯦ, ꯑꯗꯨꯝꯅꯦ ꯃꯌꯥꯝꯅ ꯄꯤꯅꯤꯡꯕ ꯄꯥꯅꯤꯁꯃꯦꯟꯗꯣ ꯀꯃꯦꯟ ꯕꯣꯛꯁꯇ ꯑꯗꯨꯝ ꯇꯥꯛꯄꯤꯔꯝꯃꯣ꯫ खेलने के लिए बोलना। ꯒꯥꯅꯥ, ꯏꯁꯩꯁꯨ ꯌꯥꯏꯀꯣ, ꯃꯥ ꯏꯁꯩ ꯌꯥꯝ ꯄꯥꯝꯖꯩꯌꯦꯕ꯫ ꯏꯁꯩꯁꯨ ꯌꯥꯏ, ꯃꯌꯥꯝꯅ ꯏꯁꯩ ꯁꯛꯄꯤꯌꯨ ꯍꯥꯏꯔꯒꯁꯨ ꯀꯩꯁꯨꯝ ꯀꯥꯏꯗꯦ, ꯏꯁꯩ ꯁꯛꯍꯜꯂꯛꯀꯅꯤ꯫ ꯃꯥ ꯏꯁꯩ ꯌꯥꯝ ꯄꯥꯝꯖꯩꯌꯦꯕ꯫ ꯑꯗꯣ ꯃꯌꯥꯝ, ꯑꯩꯈꯣꯏ ꯍꯧꯖꯤꯛ ꯆꯥꯕꯁꯨ ꯂꯣꯏꯔꯦ꯫ ꯉꯁꯤꯒꯤ ꯑꯣꯏꯅꯗꯤ ꯑꯩꯒꯤ ꯚꯤꯗꯤꯑꯣꯁꯦ ꯎꯁꯣꯏ ꯏꯔꯣꯝꯕꯒꯤ ꯑꯣꯏꯅ ꯇꯧꯈꯤꯕꯅꯤꯅ ꯑꯩꯅ ꯎꯁꯣꯏ ꯏꯔꯣꯝꯕꯁꯤꯗꯤ ꯑꯃꯐꯥꯎ ꯂꯦꯝꯍꯟꯗ꯭ꯔꯦ꯫ ꯉꯥꯏꯈꯣ, ꯂꯣꯏꯁꯟꯃꯤꯟꯅꯁꯤ꯫ ꯕꯥꯏ꯫ ꯑꯩꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ, ꯀꯃꯦꯟ ꯇꯧꯕꯤꯔꯝꯃꯣ꯫ ꯑꯅꯧꯕ ꯃꯤꯅ ꯎꯕꯤꯕ ꯂꯩꯔꯒꯁꯨ ꯁꯕꯁꯀ꯭ꯔꯥꯏꯕ ꯇꯧꯁꯟꯕꯤꯔꯝꯃꯣ꯫ ꯑꯗꯨꯝ ꯚꯤꯗꯤꯑꯣꯗ ꯑꯁꯣꯏꯕ ꯃꯐꯝ ꯌꯥꯎꯕꯗꯣ ꯑꯗꯨꯝ ꯀꯃꯦꯟ ꯕꯣꯛꯁꯇ ꯑꯗꯨꯝ ꯇꯥꯛꯄꯤꯔꯝꯃꯣ꯫ ꯑꯗꯣ ꯑꯁꯤ ꯍꯥꯏꯔꯒ ꯑꯩꯒꯤ ꯚꯤꯗꯤꯑꯣꯁꯦ ꯃꯇꯥꯡꯁꯤꯗ ꯊꯝꯃꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ ꯕꯥꯏ꯫